ꯃꯅꯤꯄꯨꯔꯒꯤ ꯇꯣꯉꯥꯟ ꯇꯣꯉꯥꯟꯕ ꯆꯤꯡꯒꯤ ꯑꯃꯗꯤ ꯇꯝꯄꯥꯛꯀꯤ ꯆꯤꯡꯅꯅꯤꯡꯉꯥꯏ ꯑꯣꯏꯕ ꯃꯐꯝꯁꯤꯡꯗ ꯁꯦꯀ꯭ꯌꯨꯔꯤꯇꯤ ꯐꯣꯔꯁꯁꯤꯡꯅ ꯊꯤꯕ ꯍꯨꯝꯕꯒꯤ ꯊꯕꯛ ꯆꯠꯊꯕꯗ ꯇꯣꯉꯥꯟ ꯇꯣꯉꯥꯟꯕ ꯃꯈꯜꯁꯤꯡꯒꯤ ꯈꯨꯠꯁꯨ ꯈꯨꯠꯂꯥꯏꯁꯤꯡ ꯐꯥꯒꯠꯄ ꯉꯝꯈ꯭ꯔꯦ꯫ ꯊꯤꯕ ꯍꯨꯝꯕꯒꯤ ꯊꯕꯛ ꯆꯠꯊꯕꯗ ꯀꯥꯡꯄꯣꯛꯄꯤ ꯗꯤꯁꯇ꯭ꯔꯤꯛꯀꯤ ꯃꯅꯨꯡ ꯆꯟꯅ ꯂꯩꯕ ꯕꯤꯖꯥꯡ ꯚꯤꯂꯦꯖꯇꯒꯤ ꯏꯝꯄ꯭ꯔꯣꯚꯥꯏꯁ ꯃꯣꯔꯇꯥꯔ ꯑꯃ, ꯃꯦꯒꯥꯖꯤꯟꯒ ꯂꯣꯏꯅꯅ 9mm pistol ꯑꯃ, ꯁꯤꯡꯒꯜ ꯕꯦꯔꯦꯜ ꯔꯥꯏꯐꯜ, ꯕꯣꯜ ꯑꯦꯛꯁꯟ ꯑꯅꯤ, HE36 ꯍꯦꯟ ꯒ꯭ꯔꯦꯅꯦꯗ ꯑꯍꯨꯝ, ꯏꯝꯄ꯭ꯔꯣꯚꯥꯏꯁ ꯃꯣꯔꯇꯥꯔ ꯔꯥꯎꯟ ꯑꯍꯨꯝ ꯐꯥꯒꯠꯄ ꯉꯝꯈꯤ꯫ ꯆꯨꯔꯥꯆꯥꯟꯗꯄꯨꯔ ꯗꯤꯁꯇ꯭ꯔꯤꯛꯀꯤ ꯂꯥꯏꯀꯥ ꯃꯥꯜꯁꯧꯗꯒꯤ ꯄꯥꯝꯄꯤ ꯕꯣꯝ ꯑꯅꯤ ꯑꯃꯁꯨ ꯐꯥꯒꯠꯈꯤ ꯑꯃꯁꯨꯡ ꯀꯛꯆꯤꯡ ꯗꯤꯁꯇ꯭ꯔꯤꯛꯀꯤ ꯈꯔꯨꯡꯄꯥꯠꯇꯒꯤ ꯃꯦꯒꯥꯖꯤꯟ ꯌꯥꯎꯅ ꯀꯔꯕꯥꯏꯟ ꯑꯃ, ꯕꯣꯜ ꯑꯦꯛꯁꯟ ꯑꯃ, 303 ꯔꯥꯏꯐꯜ ꯑꯃ, ꯁ꯭ꯃꯣꯛ ꯁꯦꯜ ꯑꯅꯤ, SLR magazine ꯑꯃ, ꯏꯟꯁꯥꯁ LMG magazine ꯑꯃ, HE36 grenade ꯃꯉꯥ, ꯂꯥꯏꯚ ꯑꯦꯃꯨꯅꯤꯁꯟ ꯔꯥꯎꯟ 32, ꯗꯤꯇꯣꯅꯦꯇꯔ ꯃꯉꯥ, ꯑꯦꯝꯇꯤ ꯀꯦꯁꯦꯁ 17, ꯍꯦꯜꯃꯦꯠ ꯑꯅꯤ, BP ꯕꯦꯁ ꯑꯃ, ꯃꯤꯂꯤꯇꯔꯤ ꯕꯦꯜꯠ ꯑꯃ, ꯃꯣꯕꯥꯏꯜ ꯍꯦꯟꯗꯁꯦꯠ ꯑꯅꯤ, ꯗꯕꯜ ꯕ꯭ꯂꯥꯁ ꯁ꯭ꯃꯣꯛ ꯁꯦꯜ ꯃꯔꯤ, ꯁ꯭ꯃꯣꯛ ꯒ꯭ꯔꯦꯅꯦꯗ ꯃꯉꯥ, ꯒ꯭ꯔꯤꯟ ꯁꯤꯒꯅꯦꯜ ꯒ꯭ꯔꯦꯅꯦꯗ ꯑꯃ, ꯔꯕꯔ ꯕꯨꯂꯦꯠ 38mm ꯀꯥꯔꯇ꯭ꯔꯤꯖ ꯑꯅꯤ, tear smoke shell with soap nose ꯇꯔꯦꯠ, ꯇꯤꯌꯔ ꯒ꯭ꯌꯥꯁ ꯁ꯭ꯇꯟ ꯁꯦꯜ ꯃꯉꯥ ꯍꯥꯏꯔꯤꯕ ꯄꯣꯠꯂꯝꯁꯤꯡ ꯑꯁꯤꯁꯨ ꯁꯦꯀ꯭ꯌꯨꯔꯤꯇꯤ ꯐꯣꯔꯁꯦꯁꯁꯤꯡꯅ ꯐꯥꯒꯠꯄ ꯉꯝꯈ꯭ꯔꯦ ꯍꯥꯏꯔꯤ꯫